ꯅꯨꯡꯁꯤꯅꯕꯒꯤ ꯃꯔꯤꯁꯦ, ꯃꯁꯤꯗ ꯑꯩꯈꯣꯏꯒꯤ ꯑꯃꯅ ꯑꯃ ꯍꯥꯏꯕ, ꯑꯗꯩꯗꯤ ꯃꯁꯤ ꯇꯝꯄꯥꯛꯇ ꯂꯩꯃꯤꯟꯅꯔꯤꯕ ꯑꯩꯈꯣꯏ ꯃꯁꯦꯜꯒꯤ ꯃꯔꯛꯇꯁꯨ ꯌꯥꯝꯅ ꯅꯨꯡꯉꯥꯏꯅꯗꯕ ꯍꯥꯏꯕ ꯇꯥꯔꯦ, ꯃꯔꯛꯇ ꯈꯔ ꯑꯗꯨꯝ ꯃꯔꯤꯁꯦ ꯂꯥꯟꯅ ꯈꯟꯅꯕ ꯃꯑꯣꯡꯗ ꯁꯟꯗꯣꯛꯅꯕ ꯍꯥꯏꯕ ꯇꯥꯔꯦ, ꯋꯥꯔꯤꯁꯦ ꯑꯃꯔꯣꯝꯗ ꯆꯠꯈꯤꯕ, ꯁꯟꯗꯣꯛꯅꯕ ꯌꯥꯕꯒꯤ ꯐꯤꯕꯝ ꯂꯩꯔꯤꯕꯁꯦ, ꯃꯁꯤ ꯑꯩꯈꯣꯏꯁꯦ ꯄꯤꯄꯜꯅ ꯒ꯭ꯌꯥꯟ ꯇꯥꯗꯕꯗꯒꯤꯔꯥ ꯅꯠꯇ꯭ꯔꯒ ꯂꯤꯗꯔꯁꯤꯡꯅ ꯒ꯭ꯌꯥꯟ ꯇꯥꯗꯕꯗꯒꯤꯔꯥ, ꯃꯁꯤ ꯍꯥꯏꯔꯤꯕ ꯉꯔꯥꯡꯒꯤ ꯋꯥꯐꯝꯁꯤꯅ ꯄꯨꯊꯣꯔꯛꯏꯁꯤꯅꯗꯤ ꯑꯩꯈꯣꯏ ꯄꯣꯂꯤꯇꯤꯁꯤꯌꯟꯁꯤꯡꯅ ꯈꯨꯗꯣꯡꯆꯥꯕ ꯂꯧꯅꯕꯅꯤ ꯍꯥꯏꯕ ꯋꯥꯐꯝ ꯑꯃꯈꯛ ꯂꯥꯛꯄꯅꯦ꯫ ꯑꯣꯖꯥ, ꯁ꯭ꯋꯥꯏ ꯃꯇꯥꯡꯁꯤꯗ ꯀꯃꯥꯏꯅ ꯊꯝꯕꯤꯅꯤꯡꯉꯦ, ꯑꯣꯖꯥ? ꯃꯁꯤ ꯑꯩꯈꯣꯏꯒꯤ ꯃꯇꯝ ꯁꯥꯡꯅꯗꯒꯤ ꯄꯣꯂꯤꯇꯤꯀꯦꯜ ꯒꯦꯝ ꯑꯃꯗꯤ ꯑꯩꯈꯣꯏꯒꯤ ꯀꯥꯡꯂꯨꯞ ꯐꯤꯔꯨꯞꯁꯤꯗ ꯑꯩꯈꯣꯏꯒꯤ ꯑꯃꯒ ꯑꯃꯒ, ꯍꯥꯏꯗꯤ ꯑꯃꯗ ꯑꯃ ꯍꯥꯏꯕ, ꯑꯃꯗ ꯑꯃ ꯍꯥꯏꯕ ꯗꯤꯚꯥꯏꯗ ꯑꯦꯟ ꯔꯨꯜ ꯄꯣꯂꯤꯁꯤꯁꯤꯒꯤ ꯃꯇꯝ ꯁꯥꯡꯅꯗꯒꯤ ꯂꯥꯛꯑꯦ꯫ ꯑꯃꯗꯤ ꯑꯩꯈꯣꯏꯒꯤ ꯏꯟ ꯗ ꯅꯦꯝ ꯑꯣꯐ ꯑꯩꯈꯣꯏꯒꯤ religion, in the name of community ꯀꯣ, ꯑꯩꯈꯣꯏ ꯃꯁꯤꯗ ꯑꯃꯅ ꯑꯃ ꯍꯟꯊꯅ ꯌꯦꯡꯉꯤ, ꯆꯤꯡꯃꯤꯅ ꯇꯝꯃꯤꯗ, ꯑꯗꯒꯤ ꯆꯤꯡꯗ ꯆꯠꯄꯗ ꯁꯤ ꯇꯧꯏ, ꯑꯗꯥ ꯇꯧꯏ ꯍꯥꯏꯕꯒꯤ ꯋꯥꯈꯜꯂꯣꯟ ꯃꯌꯥꯝ ꯂꯩꯈ꯭ꯔꯦ꯫ ꯃꯁꯤꯒꯤ ꯈ꯭ꯋꯥꯏꯗꯒꯤ ꯆꯥꯎꯕ ꯔꯣꯜꯁꯤꯡꯁꯤ ꯑꯩꯈꯣꯏ ꯂꯧꯗꯧꯔꯤꯕꯁꯤ ꯂꯩꯔꯤꯕ ꯀꯝꯃ꯭ꯌꯨꯅꯤꯇꯤ ꯂꯤꯗꯔꯁꯤꯡ, ꯂꯩꯔꯤꯕ ꯑꯩꯈꯣꯏ ꯂꯦꯖꯤꯁꯂꯦꯇꯤꯚꯀꯤ ꯑꯩꯈꯣꯏ ꯂꯤꯗꯔꯁꯤꯡꯁꯤꯒꯤ ꯑꯆꯧꯕ ꯔꯣꯜꯅꯤ ꯍꯧꯖꯤꯛ ꯍꯥꯏꯔꯤꯕ ꯋꯥꯐꯝꯁꯤꯗ ꯂꯧꯗꯣꯏꯁꯦ꯫ ꯑꯗꯨꯅ ꯄꯣꯂꯤꯇꯤꯀꯦꯜꯒꯤ ꯑꯩꯈꯣꯏꯒꯤ ꯀꯩꯅꯣꯁꯤꯡꯁꯤꯗ ꯁꯥꯟꯅꯕꯒꯤ ꯀꯩꯅꯣꯁꯤꯃ ꯇꯣꯛꯄꯤꯔꯒ ꯑꯩꯈꯣꯏꯒꯤ ꯑꯥꯏꯗꯤꯌꯥꯁ ꯑꯣꯐ ꯃꯅꯤꯄꯨꯔ ꯁꯥꯒꯠꯄꯗ, ꯑꯥꯏꯗꯤꯌꯥꯁ ꯑꯣꯐ ꯃꯅꯤꯄꯨꯔ ꯑꯩꯈꯣꯏꯒꯤ ꯆꯤꯡꯃꯤ ꯇꯝꯃꯤꯒꯤ ꯑꯩꯈꯣꯏꯒꯤ ꯂꯩꯔꯤꯕ ꯔꯤꯂꯦꯁꯟꯁꯤꯡꯁꯤꯗ ꯍꯦꯟꯅ ꯆꯦꯠꯁꯤꯟꯅꯅꯕ ꯃꯔꯤꯗ ꯆꯠꯊꯕꯒꯤ ꯀꯩꯅꯣꯁꯤꯡꯁꯦ, ꯊꯧꯑꯣꯡꯁꯤꯡꯁꯤꯒꯤ ꯑꯗꯨꯝꯕ ꯍꯧꯖꯤꯛ ꯈ꯭ꯋꯥꯏꯗꯒꯤ ꯇꯉꯥꯏ ꯐꯗꯅ ꯂꯥꯛꯄꯒꯤ ꯃꯇꯝꯗꯨ ꯍꯧꯖꯤꯛꯇꯤ ꯍꯥꯏ ꯇꯥꯏꯝ ꯑꯣꯏꯅ ꯌꯧꯔꯦ꯫ ꯑꯃꯗꯤ ꯃꯁꯤꯗ ꯅꯤꯉꯣꯜ ꯆꯥꯛꯀꯧꯕꯒꯤ ꯑꯩꯈꯣꯏꯅ ꯉꯁꯤ DMCCꯅ ꯑꯩꯈꯣꯏꯒꯤ ꯍꯌꯦꯡ ꯄꯥꯡꯊꯣꯛꯆꯔꯤꯕ ꯅꯤꯉꯣꯜ ꯆꯥꯛꯀꯧꯕꯁꯤꯗꯁꯨ ꯑꯩꯈꯣꯏꯅ ꯂꯩꯔꯤꯕ ꯆꯤꯡꯒꯤ ꯀꯝꯃ꯭ꯌꯨꯅꯤꯇꯤꯁꯤꯡꯒꯤ ꯃꯣꯏ ꯃꯣꯏꯒꯤ ꯑꯩꯈꯣꯏꯒꯤ ꯂꯩꯔꯤꯕ ꯇꯥꯡꯈꯨꯜꯒꯤ ꯑꯣꯏꯒꯦꯔꯥ, ꯃꯔꯤꯡꯒꯤ ꯑꯣꯏꯒꯦꯔꯥ, ꯑꯩꯈꯣꯏꯒꯤ ꯑꯅꯥꯜꯒꯤ ꯑꯣꯏꯒꯦꯔꯥ, ꯑꯩꯈꯣꯏꯒꯤ ꯂꯩꯔꯤꯕ ꯏꯟꯗꯤꯖꯤꯅꯁ ꯑꯣꯏꯔꯤꯕ ꯐꯤꯔꯨꯞꯁꯤꯡꯁꯤꯗ, ꯃꯩꯇꯩ ꯄꯥꯉꯜꯒꯤ ꯑꯣꯏꯒꯦꯔꯥ, ꯑꯦꯁꯣꯁꯤꯌꯦꯁꯟꯁꯤꯡꯁꯤꯗ ꯑꯩꯈꯣꯏ ꯕꯥꯇꯣꯟ ꯇꯧꯖꯩ꯫ ꯑꯃꯗꯤ ꯃꯣꯏꯁꯨ ꯂꯥꯛꯄꯤꯅꯕ, ꯅꯤꯉꯣꯜ ꯆꯥꯛꯀꯧꯕꯒꯤ ꯁꯔꯨꯛ ꯌꯥꯅꯕ, ꯃꯁꯤꯁꯨ ꯑꯩꯈꯣꯏꯅ ꯀꯥꯡꯂꯨꯞ ꯐꯤꯔꯨꯞ ꯅꯥꯏꯗꯕꯤꯗ ꯃꯅꯤꯄꯨꯔ ꯑꯃ ꯑꯣꯏꯕꯒꯤ, ꯃꯅꯤꯄꯨꯔꯒꯤ ꯑꯩꯈꯣꯏ ꯍꯧꯔꯛꯐꯝ ꯑꯃ ꯑꯣꯏꯕꯒꯤ ꯑꯩꯈꯣꯏꯒꯤ ꯑꯆꯧꯕ ꯐꯦꯁꯇꯤꯚꯦꯜꯁꯤꯗ ꯁꯔꯨꯛ ꯌꯥꯅꯕ ꯑꯩꯈꯣꯏꯅ ꯕꯥꯇꯣꯟ ꯇꯧꯖꯩ꯫ ꯑꯗꯨꯅ ꯑꯩꯈꯣꯏꯒꯤ ꯆꯤꯡꯗ ꯂꯩꯔꯤꯕ ꯏꯆꯟꯁꯤꯡꯅꯁꯨ, ꯑꯗꯒꯤ ꯂꯩꯔꯤꯕ ꯑꯇꯣꯞꯄ ꯀꯝꯃ꯭ꯌꯨꯅꯤꯇꯤ ꯃꯌꯥꯝꯁꯤꯡꯁꯤꯅꯁꯨ ꯑꯩꯈꯣꯏ ꯃꯩꯇꯩ ꯄꯥꯉꯜ ꯀꯝꯃ꯭ꯌꯨꯅꯤꯇꯤꯁꯤꯡꯁꯤꯗꯁꯨ ꯑꯩꯈꯣꯏ ꯕꯥꯇꯣꯟ ꯇꯧꯔꯤꯕꯁꯦ, ꯃꯁꯤ ꯑꯩꯈꯣꯏꯅ ꯑꯄꯨꯟꯕꯒꯤ ꯁꯛꯇꯝꯗꯨ ꯁꯥꯒꯠꯄꯗ ꯃꯔꯤ ꯆꯦꯠꯁꯤꯟꯅꯅꯕ ꯑꯃꯗꯤ ꯑꯄꯨꯟꯕꯒꯤ ꯃꯅꯤꯄꯨꯔꯗꯨ ꯑꯣꯏꯅꯕꯒꯤ ꯑꯆꯧꯕ ꯂꯝꯕꯤ ꯑꯃꯗ ꯑꯩꯈꯣꯏ ꯄꯨꯟꯅ ꯆꯠꯃꯤꯟꯅꯕꯗꯣ, ꯑꯗꯨꯒꯤ ꯑꯥꯏꯗꯤꯌꯥꯁ ꯑꯣꯐ ꯃꯅꯤꯄꯨꯔꯗ ꯁꯥꯒꯠꯆꯕ ꯉꯥꯛꯇꯅꯤ꯫ ꯑꯗꯨꯅ ꯉꯁꯥꯏꯒꯤ ꯍꯥꯏꯕꯤꯔꯤꯕ ꯂꯦꯡꯃꯩꯒꯤ ꯑꯩꯈꯣꯏꯒꯤ ꯁꯤꯗ ꯑꯃꯗꯤ ꯆꯤꯡꯗ ꯑꯩꯈꯣꯏꯒꯤ ꯇꯥꯔꯕ ꯑꯩꯈꯣꯏꯒꯤ ꯆꯤꯡꯒꯤ ꯑꯩꯈꯣꯏ ꯏꯆꯦ ꯏꯆꯟꯁꯤꯡꯁꯤꯅ ꯑꯩꯈꯣꯏꯗꯤ ꯆꯠꯅꯤꯡꯉꯁꯨ ꯅꯤꯉꯣꯜ ꯆꯥꯛꯀꯧꯕ ꯌꯥꯎꯕ ꯐꯪꯗꯦ ꯍꯥꯏꯕꯗꯣ, ꯑꯗꯨꯕꯨ ꯑꯩꯈꯣꯏꯅꯗꯤ ꯊꯣꯡ ꯂꯥꯎꯅ ꯍꯥꯡꯉꯤ꯫ ꯑꯩꯈꯣꯏꯅ ꯆꯤꯡꯒꯤ ꯂꯩꯔꯤꯕ ꯏꯆꯦ ꯏꯆꯟꯁꯤꯡꯗꯁꯨ ꯑꯩꯈꯣꯏꯅ ꯂꯥꯛꯄꯤꯌꯨ, ꯅꯤꯉꯣꯜ ꯆꯥꯛꯀꯧꯕꯗ ꯌꯥꯎꯕꯤꯌꯨ, ꯑꯩꯈꯣꯏꯒꯤ ꯂꯩꯔꯤꯕ ꯏꯟꯗꯤꯖꯤꯅꯁ ꯑꯣꯏꯕ ꯀꯩꯅꯣ, ꯐꯦꯁꯇꯤꯚꯦꯜꯁꯤꯡꯁꯤꯗ ꯌꯥꯎꯕꯤꯌꯨ, ꯑꯃꯗꯤ ꯑꯩꯈꯣꯏ ꯑꯥꯏꯗꯤꯌꯥꯁ ꯑꯣꯐ ꯃꯅꯤꯄꯨꯔ ꯁꯥꯒꯠꯄꯗ, ꯑꯃꯗꯤ ꯑꯩꯈꯣꯏ ꯃꯅꯤꯄꯨꯔ ꯑꯄꯨꯟꯕꯒꯤ ꯁꯛꯇꯝ ꯉꯥꯛꯄꯗ ꯄꯨꯟꯅ ꯀꯩꯅꯣ ꯇꯧꯃꯤꯟꯅꯁꯤ, ꯑꯩꯈꯣꯏ ꯉꯥꯛꯃꯤꯟꯅꯁꯤ ꯍꯥꯏꯕꯁꯦ, ꯃꯁꯤꯒꯤ ꯈꯣꯜꯂꯥꯎꯁꯤ ꯑꯩꯈꯣꯏ ꯇꯠꯇꯅ ꯂꯥꯎꯗꯨꯅ ꯂꯥꯛꯏ꯫ ꯑꯃꯗꯤ ꯑꯩꯈꯣꯏꯒꯤ ꯂꯩꯔꯤꯕ ꯏꯔꯩꯆꯥ ꯃꯌꯥꯝꯅꯁꯨ ꯊꯣꯡ ꯂꯥꯎꯅ ꯍꯥꯡꯉꯤ ꯍꯥꯏꯕꯁꯦ, ꯃꯁꯤ ꯑꯩꯈꯣꯏ ꯂꯩꯔꯤꯕ ꯆꯤꯡꯗ ꯂꯩꯔꯤꯕ ꯏꯆꯦ ꯏꯆꯟꯁꯤꯡ ꯑꯁꯤꯅꯁꯨ ꯑꯩꯈꯣꯏ ꯃꯨꯟꯅ ꯑꯩꯈꯣꯏ ꯇꯥꯕꯤꯌꯨ, ꯑꯃꯗꯤ ꯑꯩꯈꯣꯏ ꯂꯩꯔꯤꯕ ꯀꯅꯥꯝꯇꯅ ꯏꯔꯩꯆꯥꯁꯤꯡꯁꯤꯅ ꯆꯤꯡꯒꯤ ꯏꯆꯜ ꯅꯠꯇ꯭ꯔꯒ ꯏꯆꯦꯁꯤꯡ, ꯏꯃꯥ ꯏꯕꯦꯟꯁꯤꯡꯁꯤꯗ ꯅꯤꯉꯣꯜ ꯆꯥꯛꯀꯧꯕꯗ ꯂꯥꯛꯄꯗ ꯊꯣꯡ ꯂꯥꯎꯅ ꯍꯥꯡꯉꯤ ꯍꯥꯏꯕꯁꯦ, ꯃꯁꯤ ꯃꯦꯁꯦꯖꯁꯦ, message for unity, message for peace, message for integrity of Manipur, message for oneness of Manipur, message for ideas of Manipurꯗꯣ, ꯑꯗꯨꯒꯤ ꯈꯣꯜꯂꯥꯎꯁꯤ ꯂꯥꯎꯔꯤ ꯍꯥꯏꯕꯁꯦ, ꯃꯦꯁꯦꯖꯁꯤꯡ ꯑꯁꯤ ꯑꯩꯈꯣꯏꯒꯤ ꯏꯂꯥꯏꯠꯀꯤ ꯑꯩꯈꯣꯏꯒꯤ ꯄ꯭ꯂꯦꯠꯐꯣꯝꯁꯤꯗ ꯑꯩ ꯏꯁꯥꯅ ꯑꯃꯗꯤ ꯂꯩꯔꯤꯕ ꯏꯔꯩꯆꯥ ꯃꯌꯥꯝꯁꯤꯅꯁꯨ ꯃꯁꯤꯃꯛꯀꯤ ꯃꯦꯁꯦꯖꯁꯦ ꯑꯩꯈꯣꯏ ꯂꯩꯔꯤꯕ ꯃꯅꯤꯄꯨꯔꯗ ꯂꯩꯔꯤꯕ ꯀꯥꯡꯂꯨꯞ ꯃꯌꯥꯝꯁꯤꯗ ꯃꯁꯤ ꯃꯦꯁꯦꯖꯁꯦ ꯌꯧꯍꯟꯕꯤꯅꯕ ꯃꯁꯤꯒꯤ ꯃꯤꯗꯤꯌꯥꯒꯤ ꯊꯣꯡꯗ ꯍꯥꯏꯖꯔꯤꯅ ꯁꯨꯃꯥꯏꯅ ꯊꯝꯖꯩ꯫ ꯑꯣꯀꯦ, ꯊꯥꯒꯠꯆꯔꯤ ꯑꯣꯖꯥ꯫